ꯑꯍꯥꯟꯕꯗ ꯊꯥꯖꯅ ꯑꯣꯏꯕ ꯃꯔꯨꯑꯣꯏꯕ ꯄꯥꯎ ꯈꯛꯇ ꯃꯌꯥꯝꯗ ꯊꯝꯖꯒꯦ꯫ ꯉꯁꯤ S ꯗꯅꯕꯤꯔ ꯁꯤꯡꯍ, ꯆꯍꯤ 28 ꯀꯧꯕ, ꯁꯟ ꯑꯣꯐ S Rajen Singh, ꯂꯩꯐꯝꯅ ꯆꯨꯔꯆꯥꯟꯄꯨꯔ ꯌꯥꯏꯐꯀꯣꯏ ꯂꯩꯀꯥꯏꯗꯒꯤ, ꯍꯧꯖꯤꯛ ꯍꯧꯖꯤꯛꯅ ꯊꯥꯡꯒ ꯋꯥꯡꯃ ꯍꯥꯏ ꯁ꯭ꯀꯨꯜ ꯔꯤꯂꯤꯐ ꯀꯦꯝꯞꯇ ꯂꯩꯕ ꯃꯤꯑꯣꯏ ꯑꯁꯤ ꯊꯥꯡꯒ ꯃꯣꯏꯔꯥꯡꯊꯦꯝꯗ ꯂꯩꯕ ꯄꯨꯂꯤꯁ ꯁ꯭ꯇꯦꯁꯟꯅ ꯀꯩꯕꯨꯜ ꯂꯝꯖꯥꯎ, ꯗꯤꯁꯇ꯭ꯔꯤꯛꯅ ꯕꯤꯁꯅꯨꯄꯨꯔꯒꯤ ꯃꯅꯨꯡ ꯆꯟꯅ ꯂꯩꯕ ꯑꯁꯤꯗ ꯍꯥꯏꯔꯤꯕ ꯔꯤꯂꯤꯐ ꯀꯦꯝꯞ ꯑꯁꯤꯗ ꯃꯁꯛ ꯈꯪꯗꯕ ꯃꯤꯑꯣꯏꯁꯤꯡꯅ ꯅꯣꯡꯃꯩꯅ ꯀꯥꯞꯂꯝꯂꯦ ꯍꯥꯏꯔꯤ꯫ ꯊꯕꯥꯛꯇ ꯄꯥꯟꯕꯗꯒꯤ ꯃꯍꯥꯛꯀꯤ ꯏꯃꯨꯡ ꯃꯅꯨꯡꯅ ꯏꯝꯐꯥꯜꯗ ꯂꯩꯕ ꯔꯥꯖ ꯃꯦꯗꯤꯁꯤꯇꯤꯗ ꯇ꯭ꯔꯤꯠꯃꯦꯟꯠꯀꯤꯗꯃꯛꯇ ꯄꯨꯈꯠꯈ꯭ꯔꯦ ꯍꯥꯏꯅ ꯊꯥꯖꯅꯤꯡꯉꯥꯏ ꯑꯣꯏꯕ ꯄꯥꯎ ꯑꯁꯤꯅ ꯃꯈꯥ ꯇꯥꯔꯤ꯫ ꯑꯇꯣꯞꯄ ꯊꯥꯖꯅꯤꯡꯉꯥꯏ ꯑꯣꯏꯔꯤꯕ ꯄꯥꯎ ꯑꯃꯅ, ꯇꯣꯔꯕꯨꯡꯕ ꯕꯪꯂꯥ ꯒꯣꯕꯤꯟꯄꯨꯔꯗ BSF ꯂꯩꯔꯝꯕꯗꯨ ꯂꯥꯎꯊꯣꯛꯈꯤꯕꯗꯒꯤ ꯀꯨꯀꯤꯁꯤꯡꯅ ꯏꯂꯦꯛꯇ꯭ꯔꯤꯛ ꯇ꯭ꯔꯥꯟꯁꯐꯣꯔꯃꯔ ꯌꯥꯎꯅ ꯍꯨꯔꯥꯟꯈ꯭ꯔꯦ ꯍꯥꯏꯔꯤ꯫ ꯍꯨꯔꯥꯟ ꯆꯤꯟꯊꯤ ꯇꯧꯕꯒꯤ ꯊꯕꯛꯁꯤ ꯍꯦꯟꯒꯠꯂꯛꯂꯦ ꯍꯥꯏꯅ ꯊꯥꯖꯅꯤꯡꯉꯥꯏ ꯑꯣꯏꯕ ꯄꯥꯎ ꯑꯁꯤꯅꯁꯨ ꯃꯈꯥ ꯇꯥꯅ ꯐꯣꯡꯗꯣꯔꯛꯂꯤ꯫ ꯑꯍꯥꯟꯕꯗ ꯄꯥꯟꯗꯝ ꯄꯥꯎꯆꯦꯒꯤ ꯏꯗꯤꯇꯣꯔꯤꯌꯦꯜ ꯂꯧꯈꯠꯆꯔꯀꯥꯟꯗ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯒꯤ ꯁ꯭ꯄꯦꯁꯦꯜ ꯀꯟꯇꯦꯟ ꯑꯃ ꯑꯣꯏꯅ ꯊꯝꯖꯒꯦ꯫ ꯈꯨꯗꯛꯇ ꯊꯤꯡꯍꯧꯁꯤ꯫ ꯃꯁꯥꯒꯤ ꯂꯧꯐꯝꯗ ꯀꯨꯀꯤꯁꯤꯡꯅ ꯂꯧ ꯈꯣꯏꯕ ꯍꯧꯖꯤꯜꯂꯛꯄꯒꯤ ꯃꯃꯤ ꯇꯥꯔꯛꯄꯗꯒꯤ ꯄꯦꯟꯗ꯭ꯔꯕ ꯁꯦꯛꯃꯥꯏꯒꯤ ꯃꯤꯌꯥꯝꯅ ꯂꯩꯉꯥꯛꯅ ꯃꯤꯠꯌꯦꯡ ꯆꯪꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ ꯐꯣꯡꯗꯣꯔꯛꯂꯤꯕ ꯑꯁꯤ ꯇꯥꯕꯗ ꯌꯥꯝꯅ ꯊꯃꯣꯏ ꯁꯣꯛꯅꯤꯡꯉꯥꯏ ꯑꯣꯏꯔꯦ ꯍꯥꯏꯕ ꯌꯥꯏ꯫ ꯑꯣꯏꯔꯛꯂꯤꯕ ꯐꯤꯕꯝ ꯑꯁꯤꯗ ꯊꯥ 12 ꯍꯦꯜꯂꯕ ꯅꯥꯔꯀꯣ ꯇꯦꯔꯣꯔꯤꯁꯁꯤꯡ ꯀꯨꯀꯤꯖꯧꯁꯤꯡ ꯉꯥꯛꯂꯤꯕ꯭ꯔꯥ ꯅꯠꯇ꯭ꯔꯒꯅ ꯃꯤꯇꯩꯁꯤꯡ ꯉꯥꯛꯂꯤꯕ꯭ꯔꯥ ꯍꯥꯏꯕꯒꯤ ꯋꯥꯍꯪꯁꯤꯡ ꯁꯦꯟꯇ꯭ꯔꯦꯜ ꯐꯣꯔꯁꯁꯤꯡꯗ ꯍꯪꯅꯔꯛꯂꯤꯕꯒꯤ ꯃꯔꯝꯗꯤ ꯑꯔꯥꯟꯕ ꯇꯧꯕꯗ ꯍꯂꯦꯡꯗ꯭ꯔꯕ ꯀꯨꯀꯤꯁꯤꯡꯅ ꯃꯩꯇꯩꯒꯤ ꯂꯧꯐꯝꯁꯤꯡꯗ ꯂꯧ ꯈꯣꯏꯕ ꯉꯝꯍꯜꯂꯤꯕ ꯑꯁꯤꯒꯤ ꯃꯔꯝ ꯀꯔꯤꯒꯤꯅꯣ? ꯕꯐꯔ ꯖꯣꯟ ꯑꯣꯏꯔꯕꯗꯤ ꯀꯨꯀꯤꯁꯤꯡ ꯑꯃꯗꯤ ꯃꯤꯇꯩꯁꯤꯡ ꯆꯪꯍꯟꯗꯅ ꯊꯝꯒꯗꯕ ꯃꯐꯝꯗ ꯀꯨꯀꯤꯁꯤꯡ ꯉꯥꯛꯂꯒ ꯃꯤꯇꯩꯒꯤ ꯂꯧꯐꯝꯗ ꯂꯧ ꯈꯣꯏꯕ ꯉꯝꯍꯟꯕ ꯍꯥꯏꯕꯁꯤ ꯃꯅꯤꯄꯨꯔ ꯂꯩꯉꯥꯛꯅ ꯑꯀꯟꯕ ꯋꯥꯐꯝ ꯊꯝꯂꯒ ꯁꯦꯟꯇꯔ ꯂꯩꯉꯥꯛꯇ ꯀꯥꯡꯂꯣꯟ ꯆꯨꯝꯅ ꯂꯥꯟ ꯈꯝꯍꯟꯅꯅꯕ ꯍꯣꯠꯅꯅꯕ ꯇꯛꯁꯤꯟꯗ꯭ꯔꯕꯗꯤ ꯆꯍꯤ ꯑꯃ ꯍꯦꯜꯂꯛꯂꯕ ꯂꯥꯟ ꯑꯁꯤꯒꯤ ꯏꯔꯥꯡ ꯑꯁꯤꯅ ꯃꯈꯥ ꯇꯥꯅ ꯊꯣꯛꯍꯟꯅꯤꯡꯗꯕ ꯊꯧꯗꯣꯛ ꯊꯣꯛꯂꯛꯅꯕꯒꯤ ꯃꯔꯨ ꯍꯨꯟꯕ ꯑꯣꯏꯅ ꯊꯣꯛꯂꯣꯏꯗꯕꯒꯤ ꯃꯔꯝ ꯂꯩꯇꯦ ꯈꯜꯂꯤ꯫ ꯃꯔꯝꯗꯤ ꯍꯧꯖꯤꯛ ꯍꯧꯖꯤꯛ ꯍꯧꯈꯤꯕ ꯆꯍꯤ ꯏꯪ 2023ꯗꯒꯤ ꯉꯁꯤ ꯐꯥꯎꯕ ꯃꯁꯥ ꯃꯁꯥꯒꯤ ꯂꯧꯐꯝꯗ ꯆꯪꯂꯒ ꯂꯧ ꯄꯥꯟꯕ ꯉꯝꯗꯅ ꯂꯩꯅꯔꯤꯕ ꯀꯨꯀꯤꯁꯤꯡꯒ ꯇꯥꯏꯅꯅ ꯂꯩꯕ ꯂꯧꯐꯝꯁꯤꯡ ꯑꯁꯤꯗ ꯅꯥꯀꯜ ꯑꯅꯤꯃꯛꯀꯤ ꯃꯤ ꯆꯪꯍꯟꯗꯅ ꯂꯩꯍꯟꯕꯒꯤ ꯃꯍꯨꯠꯇ ꯀꯨꯀꯤꯁꯤꯡ ꯉꯥꯛꯂꯒ ꯃꯤꯇꯩꯁꯤꯡꯒꯤ ꯂꯧꯐꯝꯁꯤꯡꯗ ꯂꯧ ꯈꯣꯏꯕ ꯉꯝꯍꯟꯕ ꯍꯥꯏꯕꯁꯤ ꯐꯣꯡꯅ ꯏꯟꯗꯤꯌꯥꯒꯤ ꯁꯦꯟꯇ꯭ꯔꯦꯜ ꯐꯣꯔꯁꯅ ꯀꯨꯀꯤꯁꯤꯡꯒꯤ ꯃꯤꯆꯪ ꯆꯪꯕꯒꯤ ꯈꯨꯗꯝ ꯑꯣꯏꯔꯣꯏꯗꯕꯒꯤ ꯃꯔꯝ ꯂꯩꯇꯦ ꯍꯥꯏꯕꯁꯤ ꯑꯄꯪꯕ ꯑꯉꯥꯡ ꯐꯥꯎꯕꯅ ꯁꯣꯏꯗꯅ ꯈꯪꯂꯝꯒꯗꯕ ꯊꯧꯑꯣꯡꯁꯤꯡꯅꯤ꯫ ꯑꯁꯤꯒꯨꯝꯕ ꯃꯇꯝ ꯑꯁꯤꯗ ꯉꯁꯤꯒꯤ ꯃꯅꯤꯄꯨꯔ ꯂꯩꯉꯥꯛꯅ ꯇꯨꯃꯤꯟꯅ ꯂꯩꯁꯤꯟꯕ ꯆꯨꯝꯂꯣꯏ ꯈꯜꯂꯤ꯫ ꯑꯣꯏꯔꯛꯂꯤꯕ ꯐꯤꯕꯝ ꯑꯁꯤꯗ ꯑꯊꯨꯕ ꯃꯇꯝꯗ ꯁ꯭ꯇꯦꯠ ꯂꯩꯉꯥꯛꯅ ꯈꯨꯗꯛꯇ ꯁ꯭ꯇꯦꯠ ꯐꯣꯔꯁ ꯊꯝꯂꯒ ꯀꯥꯡꯂꯣꯟ ꯆꯨꯝꯅ ꯂꯥꯟ ꯈꯥꯝꯕ ꯑꯃꯗꯤ ꯂꯥꯟ ꯉꯥꯛꯅꯕ ꯁꯤꯟꯕꯅ ꯄꯨꯝꯅꯃꯛꯀꯤ ꯑꯐꯕ ꯑꯣꯏꯒꯗꯕ ꯃꯥꯜꯂꯤ꯫ ꯅꯥꯀꯜ ꯑꯃꯔꯣꯝꯗ, ꯍꯧꯈꯤꯕ ꯆꯍꯤꯒꯤ ꯃꯦ 3ꯗꯒꯤ ꯂꯥꯟ ꯅꯪꯂꯕ ꯂꯣꯏꯖꯤꯡ ꯂꯣꯌꯥꯒꯤ ꯃꯤꯌꯥꯝꯒꯤ ꯂꯧꯐꯝꯁꯤꯡ ꯂꯧ ꯄꯥꯟꯕ ꯌꯥꯗꯕꯗꯒꯤ ꯑꯋꯥꯕ ꯇꯥꯔꯤꯕ ꯃꯤꯑꯣꯏ ꯀꯌꯥꯗ ꯂꯩꯉꯥꯛꯅ ꯀꯝꯄꯦꯟꯁꯦꯁꯟ ꯄꯤꯊꯣꯛꯄꯗ ꯊꯨꯡꯗꯕ ꯑꯃꯗꯤ ꯑꯋꯥꯠꯄ ꯂꯩꯔꯤꯕꯁꯤꯡ ꯑꯁꯤꯗ ꯑꯍꯦꯟꯕ ꯃꯤꯠꯌꯦꯡ ꯆꯪꯂꯒ ꯑꯊꯨꯕꯗ ꯃꯔꯩꯕꯥꯛ ꯊꯤꯔꯕ ꯃꯤꯌꯥꯝꯒꯤ ꯑꯋꯥꯕꯁꯤꯡ ꯑꯁꯤ ꯈꯔꯗ ꯑꯣꯏꯔꯕꯁꯨ ꯀꯣꯛꯅꯕ ꯉꯁꯤꯒꯤ ꯂꯝꯗꯝ ꯑꯁꯤꯒꯤ ꯂꯩꯉꯥꯛꯅ ꯁꯤꯟꯕ ꯆꯨꯝꯒꯅꯤ꯫ ꯃꯔꯝꯗꯤ ꯑꯋꯥꯕ ꯇꯥꯔꯕ ꯃꯤꯑꯣꯏ ꯀꯌꯥ ꯑꯃ ꯆꯔꯥ ꯑꯅꯤ ꯁꯨꯅ ꯆꯥꯕ ꯉꯝꯅꯗꯕꯒꯤ ꯐꯤꯕꯝꯗ ꯂꯩꯁꯤꯜꯂꯛꯄꯒꯤ ꯄꯥꯎꯁꯤꯡ ꯃꯥꯏꯀꯩ ꯀꯌꯥꯗꯒꯤ ꯃꯤꯌꯥꯝꯅ ꯐꯣꯡꯗꯣꯛꯅꯔꯛꯄ ꯌꯥꯎꯔꯛꯂꯤꯕꯁꯤꯃꯛ ꯁ꯭ꯇꯦꯠ ꯑꯁꯤꯒꯤ ꯑꯣꯏꯅꯗꯤ ꯌꯥꯝꯅ ꯂꯥꯏꯕꯛ ꯊꯤꯕꯅꯤ꯫ ꯑꯃꯔꯣꯝꯗ, ꯉꯁꯤꯒꯤ ꯏꯟꯗꯤꯌꯥ ꯂꯩꯉꯥꯛꯅ ꯀꯔꯤ ꯃꯔꯝꯒꯤ ꯂꯥꯜꯂꯦ ꯈꯪꯂꯕ ꯑꯃꯗꯤ ꯂꯥꯜꯂꯦ ꯈꯪꯅ ꯈꯪꯅ ꯅꯥꯔꯀꯣ ꯇꯦꯔꯣꯔꯤꯁꯁꯤꯡꯒꯤ ꯃꯤꯆꯪ ꯆꯪꯗꯨꯅ ꯊꯥ 12 ꯐꯥꯎꯕ ꯂꯩꯔꯤꯕꯅꯣ ꯍꯥꯏꯕꯒꯤ ꯋꯥꯍꯪ ꯑꯁꯤꯅ ꯃꯅꯤꯄꯨꯔꯒꯤ ꯌꯦꯜꯍꯧꯃꯤꯁꯤꯡꯒꯤ ꯃꯇꯝ ꯂꯩꯕ ꯈꯤꯕꯤꯛꯇ ꯍꯪꯅꯅꯕꯒꯤ ꯃꯔꯝ ꯄꯤꯗꯨꯅ ꯂꯩꯈꯤꯒꯗꯧꯔꯤ ꯍꯥꯏꯕꯁꯤꯅꯤ꯫ ꯑꯗꯨꯒ ꯂꯥꯟ ꯉꯥꯛꯂꯤꯕ ꯃꯤꯇꯩꯁꯤꯡꯗꯒꯤ ꯈꯨꯠꯂꯥꯏ ꯐꯒꯠꯂꯒ ꯃꯔꯥꯜ ꯄꯤꯁꯤꯜꯂꯒ ꯐꯥꯅꯕ ꯍꯣꯠꯅꯔꯤꯕꯒꯤ ꯃꯔꯝꯅ ꯀꯔꯤꯒꯤꯅꯣ? ꯅꯥꯀꯜ ꯑꯃꯔꯣꯝꯗ, ꯁꯨꯒꯤ ꯒ꯭ꯔꯥꯎꯟ ꯔꯨꯜ ꯊꯨꯒꯥꯏꯔꯒ ꯃꯤꯇꯩꯁꯤꯡꯗ ꯂꯥꯟꯗꯥꯔꯤꯕ ꯀꯨꯀꯤ ꯅꯥꯔꯀꯣ ꯇꯦꯔꯣꯔꯤꯁꯁꯤꯡꯕꯨꯅ ꯃꯤꯇꯩꯁꯤꯡꯗ ꯂꯥꯟꯗꯥꯕꯗ ꯀꯨꯝꯍꯩ ꯑꯣꯏꯅ ꯌꯦꯡꯕꯒꯨꯝꯅ ꯂꯩꯔꯛꯂꯤꯕ ꯑꯁꯤ ꯆꯍꯤ ꯑꯃ ꯍꯦꯜꯂꯕ ꯐꯥꯎꯕ ꯃꯈꯥ ꯇꯥꯅ ꯀꯌꯥꯝ ꯀꯨꯏꯅ ꯏꯟꯗꯤꯌꯥ ꯂꯩꯉꯥꯛꯅ ꯌꯦꯡꯗꯨꯅ ꯂꯩꯒꯗꯧꯔꯤ ꯍꯥꯏꯕꯒꯤ ꯋꯥꯍꯪꯁꯤꯡ ꯑꯁꯤ ꯍꯪꯍꯜꯂꯤꯕ ꯑꯁꯤꯒꯤ ꯃꯔꯝꯗꯤ ꯂꯥꯟ ꯈꯥꯝꯕ ꯂꯥꯛꯂꯤꯕ ꯏꯟꯗꯤꯌꯥꯒꯤ ꯂꯥꯟꯃꯤꯁꯤꯡꯅ ꯀꯨꯀꯤꯁꯤꯡꯒꯤ ꯃꯤꯆꯪ ꯂꯩꯕꯒꯤ ꯊꯧꯑꯣꯡ ꯆꯠꯊꯕꯗꯒꯤ ꯑꯣꯏꯒꯅꯤ ꯈꯜꯂꯤ꯫ ꯑꯃꯕꯨ ꯑꯣꯏꯔꯣ, ꯑꯃꯕꯨ ꯑꯣꯏꯔꯣ, ꯏꯔꯥꯡ ꯑꯁꯤ ꯂꯣꯏꯁꯤꯟꯗ꯭ꯔꯤꯕ ꯐꯥꯎꯕꯒꯤ ꯃꯇꯝꯗ ꯃꯤꯇꯩꯁꯤꯡꯒꯤ ꯂꯧꯐꯝ ꯀꯌꯥ ꯑꯃ ꯀꯨꯀꯤ ꯈꯨꯜꯁꯤꯡꯅ ꯊꯪꯅꯔꯤꯕꯁꯤꯡ ꯂꯧ ꯄꯥꯟꯗꯅ ꯂꯩꯔꯤꯕꯁꯤꯡꯗ ꯀꯨꯀꯤꯁꯤꯡꯅ ꯆꯪꯂꯒ ꯂꯧ ꯈꯣꯏꯕ ꯈꯨꯗꯛꯇ ꯊꯤꯡꯍꯧꯕꯅ ꯁ꯭ꯇꯦꯠ ꯂꯩꯉꯥꯛꯀꯤ ꯑꯃꯗꯤ ꯏꯟꯗꯤꯌꯥ ꯂꯩꯉꯥꯛꯀꯤ ꯑꯆꯨꯝꯕ ꯊꯧꯔꯥꯡ ꯑꯣꯏꯒꯅꯤ꯫ ꯃꯔꯝ ꯑꯗꯨꯅ ꯀꯨꯀꯤꯁꯤꯡꯅ ꯃꯤꯇꯩꯁꯤꯡꯒꯤ ꯂꯧꯐꯝꯗ ꯂꯧ ꯈꯣꯏꯕ ꯆꯪꯕ ꯈꯨꯗꯛꯇ ꯊꯤꯡꯍꯧꯅꯕ ꯉꯁꯤꯒꯤ ꯁ꯭ꯇꯦꯠ ꯂꯩꯉꯥꯛꯅ ꯂꯧꯈꯠꯄ ꯌꯥꯕ ꯊꯧꯔꯥꯡꯁꯤꯡ ꯂꯧꯈꯠꯍꯧꯅꯕ ꯑꯊꯨꯕ ꯃꯇꯝꯗ ꯁꯤꯟꯁꯤ ꯍꯥꯏꯕ ꯄꯅꯝ ꯄꯥꯎꯆꯦꯒꯤ ꯑꯦꯗꯤꯇꯣꯔꯤꯌꯦꯜ ꯃꯌꯥꯝ ꯁ꯭ꯄꯦꯁꯦꯜ ꯀꯟꯇꯦꯟ ꯑꯃ ꯑꯣꯏꯅ ꯊꯝꯖꯔꯤ꯫ ꯃꯈꯥ ꯆꯠꯊꯔꯛꯄ ꯑꯣꯏꯅ ꯄꯥꯎꯖꯦꯜ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯂꯣꯛ ꯁꯚꯥ ꯏꯂꯦꯛꯁꯟ ꯉꯁꯤ ꯑꯍꯨꯝꯁꯨꯕ ꯐꯦꯖꯀꯤ ꯁ꯭ꯇꯦꯠ 10 ꯑꯃꯁꯨꯡ ꯌꯨꯅꯤꯌꯟ ꯇꯦꯔꯤꯇꯣꯔꯤ ꯑꯃꯗ ꯚꯣꯠ ꯊꯥꯗꯅꯔꯤ꯫ ꯂꯩꯕꯥꯛ ꯑꯁꯤꯗ ꯄꯥꯡꯊꯣꯛꯂꯤꯕ 18ꯁꯨꯕ ꯂꯣꯛ ꯁꯚꯥ ꯃꯤꯈꯜ 2024ꯒꯤ ꯑꯍꯨꯝꯁꯨꯕ ꯐꯦꯖꯀꯤ ꯉꯁꯤ ꯁ꯭ꯇꯦꯠ 10 ꯑꯃꯁꯨꯡ ꯌꯨꯅꯤꯌꯟ ꯇꯦꯔꯤꯇꯣꯔꯤ ꯑꯃꯗ ꯚꯣꯇꯔꯁꯤꯡꯅ ꯚꯣꯠ ꯊꯥꯗꯅꯔꯤ꯫ ꯉꯁꯤ ꯑꯍꯨꯝꯁꯨꯕ ꯐꯦꯖꯀꯤ ꯑꯣꯏꯅ ꯑꯁꯥꯝ, ꯕꯤꯍꯥꯔ, ꯆꯇꯤꯁꯒꯔ, ꯒꯣꯋꯥ, ꯒꯨꯖꯔꯥꯠ, ꯀꯔꯅꯥꯇꯀꯥ, ꯃꯙ꯭ꯌ ꯄ꯭ꯔꯗꯦꯁ, ꯃꯍꯥꯔꯥꯁꯇ꯭ꯔ, ꯎꯠꯇꯔ ꯄ꯭ꯔꯗꯦꯁ ꯑꯃꯁꯨꯡ ꯋꯦꯁ ꯕꯦꯡꯒꯜ ꯌꯥꯎꯅ ꯌꯨꯅꯤꯌꯟ ꯇꯦꯔꯤꯇꯣꯔꯤ ꯗꯥꯗ꯭ꯔꯥ ꯑꯦꯟ ꯅꯒꯔ ꯍꯕꯦꯂꯤ ꯑꯦꯟ ꯗꯃꯟ ꯑꯦꯟ ꯗꯤꯌꯨꯒꯤ ꯑꯄꯨꯟꯕ ꯂꯣꯛ ꯁꯚꯥ ꯀꯟꯁꯇꯤꯇ꯭ꯌꯨꯑꯦꯟꯁꯤ 93ꯗ ꯚꯣꯠ ꯊꯥꯗꯅꯔꯤ꯫ ꯃꯤꯈꯜ ꯑꯁꯤ ꯑꯌꯨꯛ ꯄꯨꯡ 7ꯇꯒꯤ ꯅꯨꯃꯤꯗꯥꯡꯋꯥꯏꯔꯝ ꯄꯨꯡ 6 ꯐꯥꯎꯕ ꯚꯣꯇꯔꯁꯤꯡꯅ ꯚꯣꯠ ꯊꯥꯗꯅꯒꯅꯤ꯫ ꯁ꯭ꯇꯦꯠ 10 ꯑꯃꯁꯨꯡ ꯌꯨꯅꯤꯌꯟ ꯇꯦꯔꯤꯇꯣꯔꯤ ꯑꯃꯒꯤ ꯉꯁꯤ ꯃꯤꯈꯜ ꯄꯥꯡꯊꯣꯛꯈꯤꯕ ꯑꯗꯨꯗ ꯑꯌꯨꯛ ꯄꯨꯡ 11 ꯐꯥꯎꯕꯗ ꯚꯣꯠ ꯊꯥꯗꯕꯒꯤ ꯆꯥꯡ ꯆꯥꯗ 25.41 ꯑꯣꯏꯈꯤ꯫ ꯏꯂꯦꯛꯁꯟ ꯀꯃꯤꯁꯟ ꯑꯣꯐ ꯏꯟꯗꯤꯌꯥꯗꯒꯤ ꯐꯪꯕ ꯄꯥꯎꯗ ꯅꯨꯡꯊꯤꯜ ꯄꯨꯡ 1 ꯐꯥꯎꯕꯗ ꯆꯥꯗ 39.92 ꯑꯣꯏꯈꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯒꯤ ꯑꯣꯏꯅ ꯌꯦꯡꯕꯗ ꯅꯨꯡꯊꯤꯜ ꯄꯨꯡ 1 ꯐꯥꯎꯕꯗ ꯑꯁꯥꯝꯗ ꯆꯥꯗ 45.88, ꯕꯤꯍꯥꯔꯗ ꯆꯥꯗ 36.69, ꯆꯇꯤꯁꯒꯔꯗ ꯆꯥꯗ 46.14, ꯒꯣꯋꯥꯗ ꯆꯥꯗ 49.04, ꯒꯨꯖꯔꯥꯠꯇ ꯆꯥꯗ 37.83, ꯀꯔꯅꯥꯇꯀꯥꯗ ꯆꯥꯗ 41.59, ꯃꯙ꯭ꯌ ꯄ꯭ꯔꯗꯦꯁꯇ ꯆꯥꯗ 44.67, ꯃꯍꯥꯔꯥꯁꯇ꯭ꯔꯗ ꯆꯥꯗ 31.55, ꯎꯠꯇꯔ ꯄ꯭ꯔꯗꯦꯁꯇ ꯆꯥꯗ 38.12, ꯋꯦꯁ ꯕꯦꯡꯒꯜꯗ ꯆꯥꯗ 49.27 ꯑꯃꯁꯨꯡ ꯗꯥꯗ꯭ꯔꯥ ꯑꯦꯟ ꯅꯒꯔ ꯍꯕꯦꯂꯤ ꯑꯦꯟ ꯗꯃꯟ ꯑꯦꯟ ꯗꯤꯌꯨꯗ ꯆꯥꯗ 39.4 ꯌꯧꯅ ꯚꯣꯇꯔꯁꯤꯡꯅ ꯚꯣꯠ ꯊꯥꯗꯈꯤ꯫ ꯍꯧꯖꯤꯛ ꯐꯥꯎꯕꯒꯤ ꯑꯣꯏꯅ ꯃꯤꯈꯜ ꯄꯥꯡꯊꯣꯛꯂꯤꯕ ꯁ꯭ꯇꯦꯠꯁꯤꯡ ꯑꯃꯁꯨꯡ ꯌꯨꯅꯤꯌꯟ ꯇꯦꯔꯤꯇꯣꯔꯤ ꯑꯃꯗ ꯄꯥꯝꯗꯕ ꯊꯧꯗꯣꯛꯁꯤꯡ ꯊꯣꯛꯄꯒꯤ ꯄꯥꯎ ꯂꯩꯇꯦ꯫ ꯂꯣꯏꯅꯅ ꯚꯣꯇꯔꯁꯤꯡꯅ ꯃꯈꯥ ꯇꯥꯅ ꯚꯣꯠ ꯊꯥꯗꯅꯔꯤ꯫ ꯚꯣꯠ ꯊꯥꯗꯕꯒꯤ ꯆꯥꯡ ꯑꯁꯤ ꯆꯥꯗ 70ꯒꯤ ꯃꯊꯛ ꯑꯣꯏꯔꯕ ꯌꯥꯏ ꯍꯥꯏꯅꯁꯨ ꯄꯥꯎ ꯑꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯗꯒꯤ ꯑꯇꯣꯞꯄ ꯄꯥꯎ ꯑꯃꯅ, MPDAꯅ ꯑꯃꯥꯡ ꯑꯇꯥ ꯊꯣꯛꯂꯕ ꯄꯣꯜꯇ꯭ꯔꯤ ꯐꯥꯔꯝꯁꯤꯡ ꯌꯦꯡꯁꯤꯟꯈ꯭ꯔꯦ꯫ ꯁ꯭ꯇꯦꯠ ꯑꯁꯤꯗ ꯏꯈꯪ ꯈꯪꯍꯧꯗꯅ ꯊꯥ ꯑꯁꯤꯒꯤ 5ꯗ ꯑꯀꯟꯕ ꯅꯣꯡꯂꯩ ꯅꯨꯡꯁꯤꯠ ꯑꯃꯗꯤ ꯂꯦꯟ ꯌꯥꯎꯕ ꯅꯣꯡꯅ ꯃꯔꯝ ꯑꯣꯏꯔꯒ ꯑꯃꯥꯡ ꯑꯇꯥ ꯊꯣꯛꯍꯟꯈ꯭ꯔꯕ ꯌꯦꯟꯒꯤ ꯐꯥꯔꯝꯁꯤꯡ ꯑꯃꯗꯤ ꯑꯋꯥꯕ ꯇꯥꯔꯕ ꯂꯧꯃꯤꯁꯤꯡꯗ ꯃꯅꯤꯄꯨꯔ ꯄꯣꯜꯇ꯭ꯔꯤ ꯗꯤꯕꯂꯞꯃꯦꯟ ꯑꯦꯁꯣꯁꯤꯌꯦꯁꯟ, MPDAꯒꯤ ꯄ꯭ꯔꯁꯤꯗꯦꯟ ꯗꯣꯛꯇꯔ R.K. ꯁꯇꯦꯟꯗ꯭ꯔ ꯌꯥꯎꯅ ꯑꯦꯁꯣꯁꯤꯌꯦꯁꯟ ꯑꯁꯤꯒꯤ ꯃꯦꯝꯕꯔꯁꯤꯡꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯑꯋꯥꯕ ꯇꯥꯔꯕ ꯂꯧꯃꯤꯁꯤꯡꯗ ꯑꯦꯁꯣꯁꯤꯌꯦꯁꯟ ꯑꯁꯤꯒꯤ ꯃꯥꯏꯀꯩꯗꯒꯤ ꯁꯦꯜꯒꯤ ꯃꯇꯦꯡ ꯈꯨꯠꯁꯤꯟꯅꯈ꯭ꯔꯦ꯫ ꯉꯔꯥꯡ ꯃꯅꯤꯄꯨꯔ ꯄꯣꯜꯇ꯭ꯔꯤ ꯗꯤꯕꯂꯞꯃꯦꯟ ꯑꯦꯁꯣꯁꯤꯌꯦꯁꯟꯒꯤ ꯄ꯭ꯔꯁꯤꯗꯦꯟ ꯗꯣꯛꯇꯔ R.K. ꯁꯩꯇꯦꯟꯗ꯭ꯔ, vice president R.K. ꯙꯅꯖꯤꯠ, general secretary Ch. ꯗꯨꯔꯕꯥ, joint secretary S. ꯔꯣꯕꯤꯟꯗ꯭ꯔꯣ ꯑꯃꯗꯤ ꯄꯥꯏꯈꯣꯝꯕ ꯂꯥꯏꯇꯣꯟꯖꯝ ꯌꯥꯎꯅ ꯑꯦꯁꯣꯁꯤꯌꯦꯁꯟ ꯑꯁꯤꯒꯤ ꯃꯦꯝꯕꯔꯁꯤꯡꯅ ꯏꯝꯐꯥꯜ ꯏꯁꯀꯤ ꯃꯅꯨꯡ ꯆꯟꯅ ꯂꯩꯕ ꯇꯣꯉꯥꯟ ꯇꯣꯉꯥꯟꯕ ꯃꯐꯝꯁꯤꯡꯗ ꯂꯥꯏꯕꯛ ꯊꯤꯕ ꯂꯦꯟ ꯌꯥꯎꯕ ꯅꯣꯡꯂꯩ ꯅꯨꯡꯁꯤꯠ ꯑꯗꯨꯅ ꯁꯣꯛꯍꯟꯈ꯭ꯔꯕ ꯌꯦꯡꯒꯣꯟ ꯑꯃꯗ ꯑꯋꯥꯕ ꯇꯥꯔꯕ ꯂꯧꯃꯤꯁꯤꯡꯕꯨ ꯍꯛꯊꯦꯡꯅꯅ ꯌꯦꯡꯁꯤꯟꯈꯤ꯫ MPDAꯒꯤ ꯇꯤꯝ ꯑꯗꯨꯅ ꯏꯝꯐꯥꯜ ꯏꯁ ꯗꯤꯁꯇ꯭ꯔꯤꯛꯀꯤ ꯃꯅꯨꯡꯗ ꯂꯩꯔꯤꯕ ꯀꯩꯔꯥꯎ ꯑꯃꯗꯤ ꯑꯟꯗ꯭ꯔꯣ ꯀꯦꯟꯗ꯭ꯔꯒꯤ ꯃꯅꯨꯡ ꯆꯟꯅ ꯂꯩꯕ ꯌꯦꯡꯒꯣꯟꯁꯤꯡꯗ ꯊꯣꯛꯍꯟꯈꯤꯕ ꯑꯃꯥꯡ ꯑꯇꯥꯁꯤꯡ ꯌꯦꯡꯁꯤꯟꯕꯒ ꯂꯣꯏꯅꯅ ꯑꯋꯥꯕ ꯇꯥꯔꯕ ꯂꯧꯃꯤꯁꯤꯡꯒꯤ ꯑꯋꯥꯕ ꯈꯔꯗ ꯑꯣꯏꯔꯕꯁꯨ ꯃꯇꯦꯡ ꯑꯣꯏꯅꯕ ꯍꯥꯏꯗꯨꯅ ꯑꯦꯁꯣꯁꯤꯌꯦꯁꯟ ꯑꯁꯤꯒꯤ ꯃꯥꯏꯀꯩꯗꯒꯤ ꯁꯦꯜꯒꯤ ꯃꯇꯦꯡ ꯈꯨꯠꯁꯤꯟꯅꯈꯤꯕꯅꯤ꯫ ꯈꯣꯡꯆꯠ ꯑꯗꯨꯒ ꯃꯔꯤ ꯂꯩꯅꯅ MPDAꯒꯤ ꯄ꯭ꯔꯁꯤꯗꯦꯟꯠ ꯗꯣꯛꯇꯔ R.K. ꯁꯇꯦꯟꯗ꯭ꯔꯅ ꯐꯣꯡꯗꯣꯛꯈꯤꯕꯗ, ꯁ꯭ꯇꯦꯠ ꯑꯁꯤꯒꯤ ꯌꯥꯝꯅ ꯃꯔꯨꯑꯣꯏꯕ ꯏꯀꯣꯅꯣꯃꯤꯛ ꯕꯦꯛꯕꯣꯟ ꯑꯃ ꯑꯣꯏꯔꯤꯕ ꯄꯣꯜꯇ꯭ꯔꯤ ꯐꯥꯔꯃꯤꯡ ꯑꯁꯤꯗ ꯅꯥꯀꯣꯏꯅꯅ ꯑꯃꯗꯤ ꯍꯛꯊꯦꯡꯅꯅ ꯊꯕꯛ ꯇꯧꯕ ꯂꯝꯗꯝ ꯑꯁꯤꯒꯤ ꯅꯍꯥ ꯀꯌꯥ ꯑꯃ ꯂꯩꯔꯤ꯫ ꯁꯤꯟꯐꯝ ꯑꯁꯤꯗ ꯂꯩꯗꯨꯅ ꯅꯍꯥ ꯀꯌꯥ ꯑꯃꯅ ꯃꯁꯥꯒꯤ ꯁꯦꯟꯃꯤꯠꯂꯣꯟ ꯑꯃ ꯁꯦꯝꯕꯒ ꯂꯣꯏꯅꯅ ꯌꯨꯝꯒꯤ ꯑꯋꯥꯠ ꯑꯄꯥ ꯃꯦꯟꯈꯠꯅꯔꯤ꯫ ꯑꯗꯨꯕꯨ ꯊꯥ ꯑꯁꯤꯒꯤ 5ꯗ ꯊꯣꯛꯈꯤꯕ ꯂꯥꯏꯕꯛ ꯊꯤꯕ ꯊꯧꯗꯣꯛ ꯑꯗꯨꯅ ꯃꯔꯝ ꯑꯣꯏꯔꯒ ꯂꯝꯗꯝ ꯑꯁꯤꯗ ꯂꯩꯔꯤꯕ ꯌꯦꯡꯒꯣꯟ ꯀꯌꯥ ꯃꯥꯡꯍꯟꯈꯤꯕꯒ ꯂꯣꯏꯅꯅ ꯌꯦꯟ ꯀꯌꯥ ꯁꯤꯍꯟꯈ꯭ꯔꯦ꯫ ꯃꯁꯤꯅ ꯃꯔꯝ ꯑꯣꯏꯔꯒ ꯌꯦꯟ ꯂꯣꯏꯕꯒꯤ ꯁꯤꯟꯐꯝꯗ ꯂꯩꯔꯤꯕ ꯃꯤꯑꯣꯏꯁꯤꯡ ꯑꯁꯤꯅ ꯑꯋꯥꯕ ꯆꯥꯎꯅ ꯃꯥꯌꯣꯛꯅꯔꯤ꯫ ꯑꯦꯁꯣꯁꯤꯌꯦꯁꯟ ꯑꯁꯤꯒꯤ ꯄꯥꯎ ꯄꯤꯔꯛꯄ ꯑꯋꯥꯕ ꯇꯥꯔꯕ ꯂꯧꯃꯤꯁꯤꯡꯗ ꯃꯦꯝꯕꯔ ꯑꯣꯏꯕ ꯑꯣꯏꯗꯕ ꯊꯤꯗꯅ ꯑꯦꯁꯣꯁꯤꯌꯦꯁꯟ ꯑꯁꯤꯒꯤ ꯃꯥꯏꯀꯩꯗꯒꯤ ꯑꯉꯝꯕ ꯁꯦꯟꯐꯝ ꯈꯔ ꯃꯇꯦꯡ ꯑꯣꯏꯅꯕ ꯁꯤꯟꯕꯅꯤ꯫ ꯄꯤꯔꯤꯕ ꯁꯦꯟꯐꯝ ꯑꯁꯤꯅ ꯑꯋꯥꯕ ꯇꯥꯔꯕ ꯂꯧꯃꯤꯁꯤꯡꯒꯤ ꯌꯥꯝꯅ ꯍꯦꯟꯅ ꯃꯇꯦꯡ ꯑꯣꯏꯕ ꯉꯝꯗꯕꯗꯤ ꯌꯥꯏ, ꯑꯗꯨꯕꯨ ꯑꯦꯁꯣꯁꯤꯌꯦꯁꯟ ꯑꯁꯤꯅ ꯂꯧꯃꯤꯁꯤꯡꯒꯤꯗꯃꯛ ꯂꯩꯔꯤ ꯍꯥꯏꯕ ꯈꯪꯍꯟꯕꯅꯤ꯫ ꯃꯈꯥ ꯇꯥꯅ ꯁ꯭ꯇꯦꯠ ꯑꯁꯤꯒ ꯇꯣꯉꯥꯟ ꯇꯣꯉꯥꯟꯕ ꯃꯐꯝꯁꯤꯡꯗ ꯂꯩꯔꯤꯕ ꯌꯦꯟ ꯂꯣꯏꯕ ꯂꯧꯃꯤꯁꯤꯡꯅ ꯌꯥꯝꯅ ꯍꯦꯟꯅ ꯑꯃꯥꯡ ꯑꯇꯥ ꯊꯣꯛꯄꯒꯤ ꯋꯥꯐꯝ ꯂꯩꯔꯒꯗꯤ ꯑꯦꯁꯣꯁꯤꯌꯦꯁꯟ ꯑꯁꯤꯒꯤ ꯑꯣꯐꯤꯁ ꯅꯠꯇ꯭ꯔꯒꯅ ꯑꯦꯛꯖꯤꯀ꯭ꯌꯨꯇꯤꯚ ꯃꯦꯝꯕꯔꯁꯤꯡꯗ ꯄꯥꯎ ꯐꯥꯎꯕꯤꯔꯛꯎ꯫ ꯑꯦꯁꯣꯁꯤꯌꯦꯁꯟꯒꯤ ꯃꯥꯏꯀꯩꯗꯒꯤ ꯑꯉꯝꯕ ꯃꯇꯦꯡ ꯄꯥꯡꯖꯒꯦ꯫ ꯂꯩꯉꯥꯛꯅꯁꯨ ꯑꯋꯥꯕ ꯇꯥꯔꯕ ꯂꯧꯃꯤꯁꯤꯡꯅ ꯑꯉꯝꯕ ꯃꯇꯦꯡ ꯄꯥꯡꯕ ꯌꯥꯕ ꯄꯥꯡꯗꯨꯅ ꯂꯧꯃꯤꯁꯤꯡꯕꯨ ꯑꯃꯨꯛ ꯍꯟꯅ ꯍꯧꯒꯠꯄ ꯉꯝꯅꯕ ꯍꯣꯠꯅꯍꯟꯕꯤꯌꯨ ꯍꯥꯏꯅꯁꯨ ꯃꯍꯥꯛꯅ ꯑꯄꯤꯜ ꯇꯧꯔꯛꯂꯤ꯫ MPDAꯒꯤ ꯇꯤꯝ ꯑꯗꯨꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯑꯟꯗ꯭ꯔꯣ ꯀꯦꯟꯗ꯭ꯔꯒꯤ ꯑꯪꯊꯥꯗ ꯅꯣꯡꯂꯩ ꯅꯨꯡꯁꯤꯠꯅ ꯌꯦꯡꯒꯣꯟ ꯑꯃꯗꯤ ꯂꯣꯏꯔꯝꯕ ꯌꯦꯟ ꯄꯨꯝꯕ ꯍꯣꯝꯗꯣꯛꯈ꯭ꯔꯕ ꯂꯧꯃꯤ ꯊꯤꯌꯥꯝ ꯁꯥꯟꯇꯒꯤ ꯐꯥꯔꯝꯗꯁꯨ ꯆꯠꯇꯨꯅ ꯌꯦꯡꯁꯤꯟꯈꯤ꯫ ꯑꯦꯁꯣꯁꯤꯌꯦꯁꯟꯒꯤ ꯃꯦꯝꯕꯔꯁꯤꯡꯅ ꯂꯥꯛꯇꯨꯅ ꯌꯦꯡꯁꯤꯟꯈꯤꯕ ꯑꯗꯨꯕꯨ ꯊꯤꯌꯥꯝ ꯁꯥꯟꯇꯅ ꯑꯄꯦꯟꯕ ꯑꯃꯗꯤ ꯅꯨꯡꯉꯥꯏꯕ ꯐꯣꯡꯗꯣꯛꯄꯒ ꯂꯣꯏꯅꯅ ꯑꯦꯁꯣꯁꯤꯌꯦꯁꯟꯅ ꯂꯝꯗꯝ ꯑꯁꯤꯗ ꯂꯩꯔꯤꯕ ꯑꯋꯥꯕ ꯇꯥꯔꯕ ꯂꯧꯃꯤꯁꯤꯡꯗ ꯃꯇꯦꯡ ꯄꯤꯕ ꯑꯁꯤꯗ ꯃꯍꯥꯛꯀꯤ ꯃꯥꯏꯀꯩꯗꯒꯤꯁꯨ ꯁꯦꯜꯒꯤ ꯑꯣꯏꯕ ꯃꯇꯦꯡ ꯑꯦꯁꯣꯁꯤꯌꯦꯁꯟꯒꯤ ꯃꯦꯝꯕꯔꯁꯤꯡꯗ ꯈꯨꯠꯁꯤꯟꯅꯈꯤ꯫ ꯊꯤꯌꯥꯝ ꯁꯥꯟꯇꯅ ꯍꯥꯏ, ꯃꯍꯥꯛ ꯑꯁꯤ ꯗ꯭ꯔꯥꯏꯚꯔꯒꯤ ꯁꯤꯟꯐꯝꯗ ꯂꯩꯔꯝꯕ ꯃꯤꯑꯣꯏ ꯑꯃꯅꯤ, ꯑꯗꯨꯕꯨ ꯁ꯭ꯇꯦꯠ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯗ꯭ꯔꯥꯏꯚꯔ ꯊꯥꯗꯣꯛꯇꯨꯅ ꯌꯦꯟ ꯂꯣꯏꯕꯒꯤ ꯁꯤꯟꯐꯝꯗ ꯆꯪꯂꯛꯄꯅꯤ꯫ ꯊꯥ ꯑꯁꯤꯒꯤ 5ꯗ ꯊꯣꯛꯈꯤꯕ ꯂꯦꯟ ꯌꯥꯎꯕ ꯅꯣꯡꯂꯩ ꯅꯨꯡꯁꯤꯠ ꯑꯗꯨꯅ ꯃꯍꯥꯛꯀꯤ ꯌꯦꯡꯒꯣꯟ ꯑꯃꯗꯤ ꯌꯦꯟ ꯄꯨꯝꯕ ꯍꯣꯝꯗꯣꯛꯈ꯭ꯔꯦ, ꯑꯗꯨꯕꯨ ꯃꯍꯥꯛꯅ ꯇꯧꯔꯤꯕ ꯐꯥꯔꯝ ꯑꯁꯤꯒꯤ ꯃꯄꯨꯅ ꯌꯥꯝꯅ ꯆꯥꯎꯅ ꯁꯄꯣꯔꯠ ꯄꯤꯔꯤ꯫ ꯃꯁꯤꯗ ꯅꯠꯇꯅ ꯀꯥ ꯍꯦꯟꯅ ꯈꯨꯗꯣꯡꯆꯥꯗꯕꯗꯤ ꯑꯣꯏꯗꯦ꯫ ꯂꯝꯗꯝ ꯑꯁꯤꯗ ꯑꯋꯥꯕ ꯂꯧꯃꯤ ꯀꯌꯥ ꯑꯃꯁꯨ ꯂꯩꯔꯤ꯫ ꯃꯁꯤꯗ ꯑꯦꯁꯣꯁꯤꯌꯦꯁꯟꯅ ꯄꯥꯡꯕ ꯌꯥꯕ ꯃꯇꯦꯡ ꯄꯥꯡꯕꯤꯌꯨ꯫ ꯂꯩꯉꯥꯛꯅꯁꯨ ꯑꯋꯥꯕ ꯇꯥꯔꯕ ꯂꯧꯃꯤꯁꯤꯡꯒ ꯈꯜꯂꯒ ꯐꯥꯏꯅꯥꯟꯁꯤꯌꯦꯜ ꯑꯦꯁꯤꯁꯇꯦꯟꯁ ꯈꯔ ꯄꯤꯔꯕꯗꯤ ꯌꯥꯝꯅ ꯍꯦꯟꯅ ꯀꯥꯟꯅꯕ ꯑꯣꯏꯒꯅꯤ ꯍꯥꯏꯅꯁꯨ ꯃꯍꯥꯛꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, MLA RK ꯏꯃꯣꯅ ꯌꯨꯝ 300 ꯔꯣꯝꯗ ꯃꯇꯦꯡ ꯄꯤꯈ꯭ꯔꯦ꯫ ꯍꯧꯈꯤꯕ ꯅꯣꯡꯃꯥꯏꯖꯤꯡ ꯅꯨꯃꯤꯠꯇ ꯇꯝꯄꯥꯛꯀꯤ ꯃꯐꯝꯁꯤꯡꯗ ꯂꯦꯟ ꯌꯥꯎꯅ ꯆꯨꯈꯤꯕ ꯑꯀꯟꯕ ꯅꯣꯡꯂꯩ ꯅꯨꯡꯁꯤꯠꯅ ꯑꯗꯨꯅ ꯁꯣꯛꯍꯜꯂꯕ ꯁꯒꯣꯜꯕꯟ ꯀꯦꯟꯗ꯭ꯔꯒꯤ ꯋꯥꯔꯗ ꯅꯝꯕꯔ 7 ꯑꯃꯗꯤ 10ꯒꯤ ꯁꯣꯛꯍꯜꯂꯕ ꯏꯃꯨꯡ 300 ꯔꯣꯝꯗ ꯀꯦꯟꯗ꯭ꯔ ꯑꯁꯤꯒꯤ MLA RK ꯏꯃꯣꯅ CGI ꯁꯤꯠꯁꯤꯡ ꯌꯦꯟꯊꯣꯛꯈ꯭ꯔꯦ꯫ ꯂꯦꯟ ꯌꯥꯎꯕ ꯅꯣꯡꯂꯩ ꯅꯨꯡꯁꯤꯠꯅ ꯁꯣꯛꯍꯜꯂꯕ ꯏꯃꯨꯡꯁꯤꯡꯗ ꯑꯍꯥꯟꯕ ꯔꯤꯂꯤꯐꯀꯤ ꯑꯣꯏꯅ CGI ꯁꯤꯠꯁꯤꯡ ꯁꯣꯛꯍꯜꯂꯕ ꯏꯃꯨꯡꯁꯤꯡ ꯑꯁꯤꯗ MLAꯅ ꯌꯦꯟꯊꯣꯛꯈꯤꯕꯅꯤ꯫ ꯑꯃꯔꯣꯝꯗ, ꯍꯦꯜꯁ꯭ꯇꯣꯔꯝ ꯑꯗꯨꯅ ꯁꯣꯛꯍꯜꯂꯕ ꯏꯃꯨꯡꯁꯤꯡꯒꯤ ꯔꯤꯄꯣꯔꯠ ꯃꯔꯤ ꯂꯩꯅꯕ DCꯁꯤꯡꯗ ꯄꯤꯈꯠꯅꯕ ꯂꯩꯉꯥꯛꯅ ꯈꯪꯍꯟꯈꯤꯕ ꯑꯗꯨ ꯊꯥꯒꯠꯄ ꯐꯣꯡꯗꯣꯛꯄꯒ ꯂꯣꯏꯅꯅ ꯑꯊꯨꯕ ꯃꯇꯝꯗ ꯑꯋꯥꯕ ꯇꯥꯔꯕ ꯏꯃꯨꯡꯁꯤꯡꯗ ꯃꯇꯦꯡ ꯐꯪꯍꯟꯕꯤꯅꯕꯁꯨ ꯃꯍꯥꯛꯅ ꯃꯔꯤ ꯂꯩꯉꯥꯛꯀꯤ ꯄꯨꯛꯅꯤꯡ ꯆꯤꯡꯁꯤꯟꯈꯤ꯫ ꯑꯃꯔꯣꯝꯗ, ꯑꯍꯥꯟꯕꯒꯤ ꯑꯣꯏꯅ ꯀꯦꯟꯗ꯭ꯔ ꯑꯁꯤꯒꯤ ꯋꯥꯔꯗ ꯅꯝꯕꯔ 7 ꯑꯃꯁꯨꯡ 10ꯗ ꯂꯩꯔꯤꯕ ꯏꯃꯨꯡ 300 ꯔꯣꯝꯗ CGI ꯁꯤꯠꯁꯤꯡ ꯄꯤꯕꯤꯔꯛꯄ ꯑꯗꯨꯒꯤꯗꯃꯛ MLAꯕꯨ ꯊꯥꯒꯠꯄ ꯐꯣꯡꯗꯣꯛꯂꯤ꯫ ꯑꯃꯔꯣꯝꯗꯅ, ꯃꯤꯅꯤꯁꯇꯔ ꯗꯤꯡꯒꯣꯅ ꯅꯣꯡꯂꯩ ꯅꯨꯡꯁꯤꯠꯅ ꯁꯣꯛꯍꯜꯂꯕꯁꯤꯡꯒ ꯎꯅꯈ꯭ꯔꯦ꯫ ꯁꯦꯛꯃꯥꯏ ꯀꯦꯟꯗ꯭ꯔꯒꯤ MLAꯁꯨ ꯑꯣꯏꯔꯤꯕ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯅ ꯍꯛꯊꯦꯡꯅꯅ ꯆꯠꯇꯨꯅ ꯁꯦꯛꯃꯥꯏ ꯀꯦꯟꯗ꯭ꯔꯒꯤ ꯇꯣꯉꯥꯟ ꯇꯣꯉꯥꯟꯕ ꯃꯐꯝꯁꯤꯡꯗ ꯊꯥ ꯑꯁꯤꯒꯤ 5ꯗ ꯂꯦꯟ ꯌꯥꯎꯕ ꯑꯀꯟꯕ ꯅꯣꯡꯂꯩ ꯅꯨꯡꯁꯤꯠꯅ ꯐꯤꯕꯝ ꯊꯤꯅ ꯁꯣꯛꯍꯟꯈ꯭ꯔꯕ ꯌꯨꯝ ꯑꯃꯗꯤ ꯑꯋꯥꯕ ꯇꯥꯔꯕ ꯃꯤꯑꯣꯏꯁꯤꯡꯒ ꯎꯅꯈ꯭ꯔꯦ꯫ ꯉꯔꯥꯡ ꯆꯠꯈꯤꯕ ꯈꯣꯡꯆꯠ ꯑꯗꯨꯒꯤ ꯁꯔꯨꯛ ꯑꯃ ꯑꯣꯏꯅ ꯃꯤꯅꯤꯁꯇꯔ ꯍꯩꯈꯥꯝ ꯗꯤꯡꯒꯣꯅ ꯇꯩꯔꯦꯟꯄꯣꯛꯄꯤ, ꯍꯧꯔꯥꯡ ꯀꯩꯔꯦꯜ, ꯍꯧꯔꯥꯡ ꯈꯨꯅꯧ ꯑꯃꯗꯤ ꯐꯌꯦꯡꯆꯤꯡ ꯈꯨꯅꯧꯒꯤ ꯃꯐꯝꯁꯤꯡꯗ ꯆꯠꯇꯨꯅ ꯌꯦꯡꯁꯤꯟꯈꯤ꯫ ꯌꯦꯡꯁꯤꯟ ꯈꯣꯡꯆꯠ ꯑꯗꯨꯅ ꯃꯤꯅꯤꯁꯇꯔꯅ ꯌꯨꯝ ꯌꯥꯎꯅ ꯄꯣꯠꯂꯝ ꯀꯌꯥ ꯆꯥꯎꯅ ꯑꯃꯥꯡ ꯑꯇꯥ ꯊꯣꯛꯍꯟꯈ꯭ꯔꯕ ꯃꯤꯌꯥꯝꯒꯁꯨ ꯋꯥꯔꯤ ꯁꯥꯟꯅꯗꯨꯅ ꯈꯨꯗꯛꯀꯤ ꯑꯣꯏꯅ ꯀꯔꯤ ꯃꯇꯦꯡ ꯄꯥꯡꯕ ꯌꯥꯏ ꯍꯥꯏꯕꯗꯨ ꯈꯪꯗꯣꯛꯈꯤ꯫ ꯈꯣꯡꯆꯠ ꯑꯗꯨꯒ ꯃꯔꯤ ꯂꯩꯅꯅ ꯃꯤꯅꯤꯁꯇꯔ ꯗꯤꯡꯒꯣꯅ ꯑꯋꯥꯕ ꯇꯥꯔꯕ ꯃꯤꯌꯥꯝꯗ ꯂꯥꯏꯕꯛ ꯊꯤꯕ ꯊꯧꯗꯣꯛ ꯑꯗꯨꯅ ꯁꯣꯛꯍꯟꯈ꯭ꯔꯕ ꯌꯨꯝ ꯀꯩ ꯑꯃꯗꯤ ꯑꯃꯥꯡ ꯑꯇꯥ ꯄꯨꯝꯅꯃꯛ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯑꯁꯤꯅ ꯑꯊꯨꯕꯗ ꯃꯊꯧ ꯇꯥꯕ ꯃꯇꯦꯡ ꯄꯤꯔꯒꯅꯤ꯫ ꯂꯣꯏꯅꯅ ꯃꯍꯥꯛꯀꯤ ꯃꯥꯏꯀꯩꯗꯒꯤꯁꯨ ꯇꯉꯥꯏ ꯐꯗ꯭ꯔꯕꯗꯤ ꯂꯅꯥꯏ ꯑꯣꯏꯅꯁꯨ ꯑꯉꯝꯕ ꯃꯇꯦꯡ ꯄꯥꯡꯅꯕ ꯍꯣꯠꯅꯅꯤ ꯍꯥꯏꯅ ꯃꯤꯅꯤꯁꯇꯔ ꯗꯤꯡꯒꯣꯅ ꯐꯣꯡꯗꯣꯛꯈꯤ꯫ ꯈꯣꯡꯆꯠ ꯑꯗꯨꯗ ꯏꯝꯐꯥꯜ ꯋꯦꯁꯀꯤ ꯗꯤꯄꯨꯇꯤ ꯀꯃꯤꯁꯅꯔ, ꯀꯟꯁꯔꯟ SDC ꯑꯃꯗꯤ ꯁ꯭ꯇꯥꯐꯁꯤꯡꯁꯨ ꯁꯔꯨꯛ ꯌꯥꯈꯤ꯫ ꯇꯨꯡꯗ ꯃꯤꯅꯤꯁꯇꯔ ꯗꯤꯡꯒꯣꯅ ꯏꯝꯐꯥꯜ ꯋꯦꯁ DCꯒꯤ ꯃꯥꯏꯀꯩꯗꯒꯤ ꯑꯋꯥꯕ ꯇꯥꯔꯕ ꯌꯨꯝ 400 ꯔꯣꯝꯒꯤ ꯃꯤꯑꯣꯏꯁꯤꯡꯗ ꯄꯤꯔꯛꯄ ꯆꯥꯅ ꯊꯛꯅꯕ ꯔꯦꯁꯟꯒꯤ ꯄꯣꯠꯂꯝꯁꯤꯡ ꯈꯨꯠꯁꯤꯟꯅꯈꯤ꯫ ꯑꯇꯣꯞꯄ ꯄꯥꯎ ꯑꯃꯅ, ꯁ꯭ꯃꯥꯔꯠ ꯁꯦꯀ꯭ꯌꯨꯔꯤꯇꯤ ꯁꯔꯚꯤꯁꯅ ꯏꯃꯨꯡ ꯀꯌꯥꯗ ꯁꯦꯜꯒꯤ ꯃꯇꯦꯡ ꯄꯥꯡꯈ꯭ꯔꯦ꯫ ꯅꯣꯡꯃꯒꯤ ꯁꯨꯔ ꯅꯣꯝꯂꯒ ꯍꯤꯡꯖꯕ ꯏꯃꯨꯡ ꯀꯌꯥ ꯍꯧꯈꯤꯕ ꯃꯦꯒꯤ 5ꯒꯤ ꯑꯀꯟꯕ ꯅꯣꯡꯂꯩꯅ ꯂꯩꯅꯔꯤꯕ ꯌꯨꯝꯁꯤꯡ ꯍꯨꯝꯗꯣꯛꯈꯤꯕꯗꯒꯤ ꯑꯋꯥꯕ ꯇꯥꯔꯕ ꯈꯥꯉꯕꯣꯛ, ꯋꯥꯡꯕꯜ, ꯍꯩꯔꯣꯛ, ꯂꯤꯂꯣꯡ ꯑꯃꯗꯤ ꯀꯩꯊꯦꯜꯃꯥꯟꯕꯤꯗ ꯂꯩꯕ ꯌꯨꯝ ꯀꯌꯥꯗ ꯁ꯭ꯃꯥꯔꯠ ꯁꯦꯀ꯭ꯌꯨꯔꯤꯇꯤ ꯁꯔꯚꯤꯁꯀꯤ ꯁꯦꯀ꯭ꯔꯦꯇꯔꯤ ꯂꯩꯃꯨꯖꯝ ꯄ꯭ꯔꯇꯥꯞꯅ ꯍꯛꯊꯦꯡꯅꯅ ꯆꯠꯇꯨꯅ ꯂꯨꯄꯥ 4,000 4ꯒꯤ ꯇꯦꯡꯕꯥꯡ ꯈꯨꯠꯁꯤꯟꯅꯗꯨꯅ ꯏꯃꯨꯡꯁꯤꯡꯒꯤ ꯑꯋꯥꯕꯗ ꯁꯔꯨꯛ ꯌꯥꯈ꯭ꯔꯦ꯫ ꯁ꯭ꯃꯥꯔꯠ ꯁꯦꯀ꯭ꯌꯨꯔꯤꯇꯤ ꯁꯔꯚꯤꯁꯀꯤ ꯁꯦꯀ꯭ꯔꯦꯇꯔꯤ ꯂꯩꯃꯨꯖꯝ ꯄ꯭ꯔꯇꯥꯞꯅ ꯐꯣꯡꯗꯣꯛꯈꯤꯕꯗ, ꯍꯧꯈꯤꯕ ꯃꯦ 5ꯗ ꯃꯅꯤꯄꯨꯔꯗ ꯄꯥꯛꯇꯛꯅꯅ ꯇꯥꯈꯤꯕ ꯂꯦꯟ ꯑꯃꯗꯤ ꯑꯀꯟꯕ ꯅꯣꯡꯂꯩ ꯅꯨꯡꯁꯤꯠꯅ ꯃꯔꯝ ꯑꯣꯏꯔꯒ ꯌꯨꯝ ꯀꯌꯥ ꯑꯃꯥꯡ ꯑꯇꯥ ꯊꯣꯛꯈꯤꯕꯁꯤ ꯌꯥꯝꯅ ꯅꯨꯡꯉꯥꯏꯇꯕ ꯊꯧꯗꯣꯛ ꯑꯃꯅꯤ꯫ ꯃꯁꯤꯡ ꯌꯥꯝꯂꯕ ꯌꯨꯝ ꯀꯌꯥ ꯂꯩꯕ ꯌꯥꯗꯗꯨꯅ ꯍꯧꯖꯤꯛ ꯍꯧꯖꯤꯛ ꯔꯤꯂꯤꯐ ꯀꯦꯝꯞ ꯀꯌꯥꯗ ꯆꯪꯖꯐꯝ ꯂꯧꯅꯔꯤ꯫ ꯌꯥꯝꯅ ꯅꯨꯡꯉꯥꯏꯇ꯭ꯔꯤꯕꯗꯤ ꯊꯥꯒꯤ ꯑꯄꯤꯛꯄ ꯁꯦꯟꯐꯝ ꯈꯔ ꯈꯔ ꯐꯪꯖꯔꯒ ꯃꯤꯌꯥꯝꯒꯤꯗꯃꯛ ꯀꯠꯊꯣꯛꯄ ꯑꯃꯒ ꯂꯣꯏꯅꯅ ꯍꯣꯁꯄꯤꯇꯥꯜ, ꯁ꯭ꯀꯨꯜ ꯑꯃꯗꯤ ꯑꯇꯩ ꯐꯥꯔꯝ ꯀꯌꯥꯗ ꯄ꯭ꯔꯥꯏꯚꯦꯠ ꯁꯦꯀ꯭ꯌꯨꯔꯤꯇꯤ ꯑꯣꯏꯅ ꯊꯕꯛ ꯇꯧꯔꯤꯕ ꯁ꯭ꯃꯥꯔꯠ ꯁꯦꯀ꯭ꯌꯨꯔꯤꯇꯤ ꯁꯔꯚꯤꯁꯀꯤ ꯄꯔꯁꯣꯅꯦꯜ ꯀꯌꯥꯒꯤ ꯌꯨꯝꯁꯨ ꯑꯃꯥꯡ ꯑꯇꯥ ꯊꯣꯛꯈꯤ꯫ ꯑꯋꯥꯕ ꯇꯥꯔꯤꯕ ꯁꯦꯀ꯭ꯌꯨꯔꯤꯇꯤ ꯄꯔꯁꯣꯅꯦꯜꯁꯤꯡ ꯑꯁꯤꯒꯤ ꯏꯃꯨꯡ ꯇꯔꯨꯛ ꯈꯟꯒꯠꯇꯨꯅ ꯏꯃꯨꯡ ꯑꯃꯗ ꯂꯨꯄꯥ 4,000 4 ꯑꯍꯥꯟꯕ ꯇꯥꯡꯀꯛꯀꯤ ꯑꯣꯏꯅ ꯄꯤꯗꯨꯅ ꯏꯃꯨꯡꯁꯤꯡ ꯑꯁꯤꯒꯤ ꯑꯋꯥꯕꯗ ꯁꯔꯨꯛ ꯌꯥꯕꯅꯤ ꯍꯥꯏꯈꯤ꯫ ꯃꯍꯥꯛꯅ ꯃꯈꯥ ꯇꯥꯔꯗꯨꯅ ꯍꯧꯈꯤꯕ ꯆꯍꯤ ꯏꯪ 2023ꯒꯤ ꯃꯦ 3ꯗꯒꯤ ꯆꯤꯟ ꯀꯨꯀꯤ ꯅꯥꯔꯀꯣ ꯇꯦꯔꯣꯔꯤꯁꯁꯤꯡꯗ ꯃꯤꯇꯩꯁꯤꯡꯗ ꯑꯇꯝꯅꯅ ꯆꯠꯊꯔꯛꯈꯤꯕ ꯂꯥꯟ ꯑꯁꯤꯅ ꯃꯔꯝ ꯑꯣꯏꯔꯒ ꯃꯌꯨꯝ ꯃꯀꯩ ꯇꯨꯝꯅ ꯃꯩ ꯊꯥꯗꯣꯛꯈꯤꯕꯗꯒꯤ ꯂꯥꯟꯖꯦꯟꯅꯗꯨꯅ ꯂꯩꯔꯤꯕ ꯃꯤꯑꯣꯏ ꯀꯌꯥꯗ ꯁ꯭ꯃꯥꯔꯠ ꯁꯦꯀ꯭ꯌꯨꯔꯤꯇꯤ ꯁꯔꯚꯤꯁꯀꯤ ꯃꯥꯏꯀꯩꯗꯒꯤ ꯃꯤꯑꯣꯏ 200ꯒꯤ ꯃꯊꯛꯇ ꯁꯔꯚꯤꯁ ꯄꯤꯗꯨꯅ ꯃꯈꯣꯏꯒꯤ ꯑꯋꯥꯕꯗ ꯁꯔꯨꯛ ꯌꯥꯗꯨꯅ ꯂꯥꯛꯂꯤꯕꯅꯤ꯫ ꯃꯈꯣꯏꯒꯤ ꯐꯥꯔꯝ ꯑꯁꯤꯅ ꯁꯦꯀ꯭ꯌꯨꯔꯤꯇꯤ ꯁꯔꯚꯤꯁꯇ ꯅꯠꯇꯅ ꯍꯥꯎꯁꯀꯤꯄꯤꯡ ꯑꯦꯇꯦꯟꯗꯦꯟꯁ ꯑꯃꯗꯤ ꯑꯇꯩ ꯍꯤꯔꯝ ꯀꯌꯥꯗ ꯊꯕꯛ ꯐꯪꯗ꯭ꯔꯕ ꯅꯍꯥꯁꯤꯡꯗ ꯊꯕꯛ ꯄꯤꯗꯨꯅ ꯂꯥꯛꯂꯤ꯫ ꯂꯣꯏꯅꯅ ꯁ꯭ꯃꯥꯔꯠ ꯗ꯭ꯔꯥꯏꯚꯤꯡ ꯁ꯭ꯀꯨꯜ ꯐꯥꯎꯕ ꯂꯤꯡꯈꯠꯇꯨꯅ ꯍꯤꯔꯝꯁꯤꯡꯗ ꯃꯤꯑꯣꯏ ꯀꯌꯥꯁꯨ ꯊꯕꯛ ꯄꯤꯔꯤ ꯍꯥꯏꯈꯤ꯫ ꯉꯁꯤꯒꯤ ꯇꯦꯡꯕꯥꯡ ꯈꯣꯡꯆꯠ ꯑꯗꯨꯗ ꯐꯥꯔꯝ ꯑꯁꯤꯒꯤ ꯁ꯭ꯇꯥꯐ ꯀꯌꯥꯁꯨ ꯁꯔꯨꯛ ꯌꯥꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫